ꯃꯈꯥ ꯇꯥꯕ ꯃꯔꯨꯑꯣꯏ ꯄꯥꯎꯁꯤꯡ ꯑꯃꯨꯛꯀ ꯍꯟꯅ ꯃꯤꯌꯥꯝꯗ ꯄꯤꯖꯔꯤ꯫ ꯑꯐꯕ ꯑꯉꯥꯡ ꯁꯦꯝꯕꯗ ꯑꯣꯖꯥ ꯑꯃꯗꯤ ꯃꯃꯥ ꯃꯄꯥꯁꯤꯡꯒ ꯑꯃꯠꯇ ꯑꯣꯏꯅ ꯆꯠꯃꯤꯟꯅꯕ ꯃꯊꯧ ꯇꯥꯏ, MLA Radheshyam. ꯃꯍꯩꯔꯣꯏꯁꯤꯡꯒꯤ ꯑꯍꯥꯟꯕ ꯑꯣꯖꯥ ꯑꯁꯤ ꯄꯣꯛꯄꯗꯒꯤ ꯍꯤꯔꯝ ꯈꯨꯗꯤꯡꯃꯛ ꯇꯥꯛꯄꯤ ꯇꯝꯕꯤꯔꯤꯕ ꯑꯄꯣꯛꯄ ꯑꯄꯣꯛꯄꯤꯅꯤ꯫ ꯑꯗꯨꯒ ꯃꯍꯩꯔꯣꯏꯁꯤꯡꯒꯤ ꯑꯍꯥꯟꯕ ꯁ꯭ꯀꯨꯜꯅ ꯌꯨꯝꯅꯤ꯫ ꯃꯔꯝ ꯑꯁꯤꯅ ꯑꯐꯕ ꯑꯉꯥꯡ ꯑꯃ ꯁꯦꯝꯕꯗ ꯑꯣꯖꯥ ꯑꯃꯗꯤ ꯃꯃꯥ ꯃꯄꯥ ꯑꯅꯤꯃꯛ ꯊꯣꯡ ꯃꯥꯟꯅꯅ ꯆꯠꯃꯤꯟꯅꯕ ꯃꯊꯧ ꯇꯥꯏ ꯍꯥꯏꯅ ꯀꯩꯔꯥꯎ ACꯒꯤ MLA doctor Th ꯔꯥꯙꯦꯁ꯭ꯌꯥꯝꯅ ꯐꯣꯡꯗꯣꯛꯈ꯭ꯔꯦ꯫ ꯋꯥꯐꯝ ꯑꯁꯤ ꯏꯟꯗꯤꯌꯥ ꯂꯩꯉꯥꯛꯀꯤ ꯃꯤꯅꯤꯁꯇ꯭ꯔꯤ ꯑꯣꯐ ꯑꯦꯖꯨꯀꯦꯁꯟꯅ ꯂꯩꯕꯥꯛꯁꯤꯒꯤ ꯗꯤꯁꯇ꯭ꯔꯤꯛ ꯈꯨꯗꯤꯡꯃꯛꯇ ꯖꯋꯥꯍꯔ ꯅꯚꯣꯗꯌ ꯕꯤꯗ꯭ꯌꯥꯂꯌ, JNV ꯑꯃꯃꯝ ꯊꯝꯅꯕꯒꯤ ꯄꯥꯟꯗꯝꯗ ꯂꯧꯈꯠꯂꯛꯄ ꯈꯣꯡꯊꯥꯡꯒꯤ ꯃꯅꯨꯡ ꯆꯟꯅ ꯊꯧꯕꯥꯜ ꯗꯤꯁꯇ꯭ꯔꯤꯛꯀꯤꯁꯨ ꯑꯃ ꯍꯥꯡꯗꯣꯛꯈꯤꯕꯒꯤ ꯑꯌꯥꯕ ꯄꯤꯔꯛꯈꯤꯕꯒ ꯂꯣꯏꯅꯅ ꯅꯧꯅ ꯍꯥꯡꯗꯣꯛꯄ ꯕꯤꯗ꯭ꯌꯥꯂꯌ ꯑꯁꯤꯒꯤ ꯀꯨꯝꯖꯥ 2025-26ꯀꯤ ꯁꯦꯁꯟ ꯑꯁꯤ ꯍꯧꯗꯣꯛꯄꯗ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯍꯟꯗꯛ ꯃꯅꯤꯄꯨꯔꯒꯤ ꯑꯣꯏꯅ ꯊꯧꯕꯥꯜ, ꯅꯣꯅꯦ ꯑꯃꯁꯨꯡ ꯀꯥꯡꯄꯣꯛꯄꯤ ꯗꯤꯁꯇ꯭ꯔꯤꯛ ꯑꯍꯨꯝꯗ JNV ꯑꯃꯃꯝ ꯍꯥꯡꯕꯒꯤ ꯑꯌꯥꯕ ꯄꯤꯔꯛꯈꯤꯕꯅꯤ꯫ ꯃꯅꯤꯄꯨꯔ ꯂꯩꯉꯥꯛꯅ ꯂꯦꯞꯄꯒꯤ ꯃꯇꯨꯡ ꯏꯟꯅ ꯊꯧꯕꯥꯜ ꯗꯤꯁꯇ꯭ꯔꯤꯛꯀꯤ JNV ꯑꯁꯤ ꯍꯩꯔꯣꯛ ACꯒꯤ ꯃꯅꯨꯡ ꯆꯟꯕ ꯚꯤꯂꯦꯖ ꯅꯝꯕꯔ 127 ꯀꯥꯡ ꯌꯥꯝꯕꯦꯝꯗ ꯁꯥꯅꯕ ꯃꯐꯝ ꯑꯦꯄ꯭ꯔꯨꯞ ꯇꯧꯈ꯭ꯔꯦ꯫ ꯃꯈꯥ ꯇꯥꯕꯅ ꯑꯅꯧꯕ ꯕꯤꯜꯗꯤꯡ ꯁꯥꯒꯠꯇ꯭ꯔꯤꯕ ꯐꯥꯎꯕ ꯇꯦꯝꯄꯣꯔꯔꯤ ꯑꯣꯏꯅ ꯍꯩꯔꯣꯛ ꯄꯥꯔꯠ 2ꯒꯤ ꯃꯣꯗꯦꯜ ꯔꯦꯁꯤꯗꯦꯟꯁꯤꯌꯦꯜ ꯁ꯭ꯀꯨꯜꯗ ꯁꯦꯁꯟ ꯍꯧꯅꯕ ꯋꯥꯔꯦꯞꯁꯨ ꯂꯩꯉꯥꯛꯅ ꯂꯧꯈꯤꯕ ꯃꯇꯨꯡ ꯏꯟꯅ ꯉꯁꯤꯗꯒꯤ ꯁ꯭ꯀꯨꯜꯁꯤꯗ ꯁꯦꯁꯟ ꯍꯧꯈꯤꯕꯅꯤ ꯍꯥꯏꯔꯤ꯫ MLAꯁꯤꯡꯗ ꯏꯔꯥꯕꯣꯠꯀꯤ ꯋꯥꯈꯜꯂꯣꯟ ꯑꯃꯠꯇ ꯌꯥꯎꯗꯦ, ꯂꯩꯁꯨ ꯀꯠꯂꯒ ꯐꯖꯕ ꯋꯥꯍꯩꯅ ꯃꯤꯌꯥꯝꯗ ꯎꯠ ꯆꯥꯏꯕꯅꯤ, L Shyam. MLAꯁꯤꯡꯗ ꯏꯔꯥꯕꯣꯠꯅ ꯄꯥꯝꯂꯝꯕ ꯋꯥꯈꯜꯂꯣꯟ ꯃꯆꯦꯠ ꯑꯃꯠꯇ ꯌꯥꯎꯗꯦ, ꯂꯩꯁꯨ ꯀꯠꯂꯒ ꯆꯤꯟꯗ ꯐꯖꯕ ꯋꯥꯍꯩ ꯍꯥꯏꯗꯨꯅ ꯃꯤꯌꯥꯝꯗ ꯎꯠ ꯆꯥꯏꯕꯅꯤ꯫ ꯃꯤꯈꯥ ꯄꯣꯜꯂꯕ ꯄꯣꯂꯤꯇꯤꯀꯦꯜ ꯂꯤꯗꯔꯁꯤꯡꯅ ꯗꯤꯜꯂꯤꯒꯤ ꯌꯥꯀꯥ ꯌꯦꯡꯂꯒ ꯊꯕꯛ ꯇꯧꯕꯗꯒꯤ ꯉꯁꯤ ꯃꯅꯤꯄꯨꯔ ꯀꯥꯡꯈꯣꯡ ꯆꯥꯏꯔꯤꯕꯅꯤ꯫ ꯇꯪꯗꯨ ꯂꯩꯇꯥꯕ ꯏꯪ ꯇꯞꯄ ꯃꯅꯤꯄꯨꯔ ꯑꯃ ꯑꯣꯏꯅꯕ ꯂꯝꯌꯥꯟꯕ ꯏꯔꯥꯕꯣꯠꯅ ꯄꯥꯝꯂꯝꯕ ꯃꯥꯟꯅꯕ ꯈꯨꯟꯅꯥꯏꯒꯤ ꯋꯥꯈꯜꯂꯣꯟ ꯑꯗꯨꯅ ꯃꯤꯌꯥꯝ ꯈꯛꯇ ꯅꯠꯇꯅ ꯄꯣꯂꯤꯇꯤꯀꯦꯜ ꯂꯤꯗꯔꯁꯤꯡꯁꯨ ꯇꯨꯡ ꯏꯟꯗꯨꯅ ꯆꯠꯄ ꯃꯊꯧ ꯇꯥꯏ ꯍꯥꯏꯅ ꯂꯝꯌꯥꯟꯕ ꯏꯔꯥꯕꯣꯠ ꯅꯤꯡꯁꯤꯡ ꯊꯧꯔꯝ ꯁꯦꯂꯦꯕ꯭ꯔꯦꯁꯟ ꯀꯃꯤꯇꯤ ꯂꯤꯟꯇꯣꯛꯀꯤ ꯀꯟꯚꯦꯅꯔ L Shyam ꯈꯨꯃꯟꯅ ꯐꯣꯡꯗꯣꯛꯈ꯭ꯔꯦ꯫ ꯋꯥꯐꯝ ꯑꯁꯤ ꯉꯁꯤ ꯄ꯭ꯔꯣꯇꯦꯛꯁꯟ ꯑꯦꯟ ꯄ꯭ꯔꯤꯖꯥꯔꯚꯦꯁꯟ ꯃꯅꯤꯄꯨꯔ, PPCMꯒꯤ ꯃꯤꯠꯌꯦꯡ ꯃꯈꯥꯗ ꯂꯤꯟꯇꯣꯛꯅ ꯁꯤꯟꯗꯨꯅ ꯄ꯭ꯔꯦꯁ ꯀ꯭ꯂꯕꯇ ꯃꯥꯟꯅꯕ ꯈꯨꯟꯅꯥꯏ ꯑꯃꯒꯤꯗꯃꯛ ꯂꯝꯌꯥꯟꯕ ꯏꯔꯥꯕꯣꯠ ꯍꯥꯏꯕ ꯊꯤꯝꯗ ꯂꯝꯌꯥꯟꯕ ꯏꯔꯥꯕꯣꯠ ꯅ ꯂꯩꯈꯤꯗꯕꯒꯤ ꯆꯍꯤ 74ꯁꯨꯕ ꯀꯨꯝꯑꯣꯟ ꯊꯧꯔꯝ ꯄꯥꯡꯊꯣꯛꯄꯗ ꯊꯧꯔꯝ ꯃꯄꯨ ꯑꯣꯏꯅ ꯁꯔꯨꯛ ꯌꯥꯔꯗꯨꯅ ꯃꯍꯥꯛꯅ ꯐꯣꯡꯗꯣꯛꯈꯤꯕꯅꯤ꯫ ꯀꯛꯆꯤꯡ ꯐꯌꯥꯔ ꯁꯕ ꯁ꯭ꯇꯦꯁꯟꯒꯤ ꯕꯤꯜꯗꯤꯡ ꯃꯇꯝꯒ ꯆꯨꯅꯕ ꯃꯑꯣꯡꯗ ꯁꯦꯝꯒꯠꯄꯤꯌꯨ, JNGBO꯫ ꯃꯄꯨꯡ ꯐꯥꯕ ꯔꯦꯚꯤꯅ꯭ꯌꯨ ꯗꯤꯁꯇ꯭ꯔꯤꯛ ꯑꯃ ꯑꯣꯏꯔꯛꯄ ꯀꯨꯏꯗ꯭ꯔꯤꯕ ꯀꯛꯆꯤꯡ ꯗꯤꯁꯇ꯭ꯔꯤꯛꯀꯤ ꯍꯦꯗꯀ꯭ꯋꯥꯔꯇꯔ ꯑꯣꯏꯔꯤꯕ ꯀꯛꯆꯤꯡꯗ ꯂꯩꯔꯤꯕ ꯐꯌꯥꯔ ꯁꯕ ꯁ꯭ꯇꯦꯁꯟ ꯀꯛꯆꯤꯡꯒꯤ ꯕꯤꯜꯗꯤꯡ ꯑꯁꯤ ꯃꯇꯝꯒ ꯆꯨꯅꯕ ꯃꯑꯣꯡꯗ ꯁꯦꯝꯒꯠ ꯁꯥꯒꯠꯄꯤꯌꯨ ꯍꯥꯏꯅ ꯃꯅꯤꯄꯨꯔ ꯆꯤꯐ ꯁꯦꯀ꯭ꯔꯦꯇꯔꯤꯗ ꯑꯏꯕ ꯆꯦꯔꯣꯜ ꯄꯤꯁꯤꯟꯗꯨꯅ Joint Non Government Voluntary Organisation, JNGBOꯅ ꯇꯛꯁꯤꯟꯈ꯭ꯔꯦ꯫ JNBOꯒꯤ president ꯈꯦꯇ꯭ꯔꯤꯃꯌꯨꯝ ꯁꯇ꯭ꯔꯙꯥꯔꯤ ꯑꯃꯁꯨꯡ ꯖꯦꯅꯔꯦꯜ ꯁꯦꯀ꯭ꯔꯦꯇꯔꯤ N ꯚꯩꯒꯆꯟꯗ꯭ꯔꯅ ꯈꯨꯌꯦꯛ ꯄꯤꯗꯨꯅ ꯄꯤꯁꯤꯟꯈꯤꯕ ꯆꯦꯔꯣꯜ ꯑꯗꯨꯗ JNBO ꯀꯛꯆꯤꯡꯅ ꯃꯤꯌꯥꯝꯒꯤꯗꯃꯛ ꯈꯟꯗꯨꯅ ꯐꯌꯥꯔ ꯁꯕ ꯁ꯭ꯇꯦꯁꯟ ꯀꯛꯆꯤꯡꯅ ꯂꯩꯔꯤꯕ ꯀꯛꯆꯤꯡ ꯄꯨꯂꯤꯁ ꯁ꯭ꯇꯦꯁꯟꯒꯤꯅ ꯅꯣꯡꯄꯣꯛ ꯊꯪꯕ ꯑꯃꯁꯨꯡ NH 137 ꯀ꯭ꯂꯣꯖ Aꯒꯤꯅ ꯅꯥꯀꯜ ꯑꯣꯏꯕ ꯃꯐꯝ ꯑꯁꯤ ꯈꯟꯗꯨꯅ ꯂꯝ ꯑꯁꯤ ꯐꯪꯅꯅꯕꯒꯤꯗꯃꯛ ꯍꯣꯠꯅꯗꯨꯅ ꯂꯥꯛꯈꯤꯕꯅꯤ ꯑꯃꯗꯤ ꯂꯝ ꯑꯁꯤꯃꯛ ꯐꯌꯥꯔ ꯁꯥꯔꯚꯤꯁ ꯁꯕ ꯁ꯭ꯇꯦꯁꯟ ꯑꯃ ꯑꯣꯏꯕ ꯉꯝꯈꯤꯕꯅꯤ꯫ ꯃꯐꯝ ꯑꯁꯤꯃꯛ ꯏꯃꯥꯔꯖꯦꯟꯁꯤ ꯂꯥꯛꯄ ꯃꯇꯝꯗ ꯐꯌꯥꯔ ꯇꯦꯟꯗꯔ ꯑꯃꯗꯤ ꯄꯥꯔꯁꯣꯅꯦꯜꯁꯤꯡꯅ ꯆꯠꯊꯣꯛ ꯆꯠꯁꯤꯟ ꯇꯧꯕꯗ ꯈ꯭ꯋꯥꯏꯗꯒꯤ ꯃꯐꯝ ꯆꯥꯕ ꯑꯣꯏꯔꯤ꯫ ꯑꯗꯨꯕꯨ ꯂꯥꯏꯕꯛ ꯊꯤꯕꯗꯤ ꯂꯩꯉꯥꯛꯅ ꯌꯦꯡꯁꯤꯟꯕꯤꯗꯅꯕ ꯁ꯭ꯇꯦꯁꯟ ꯑꯁꯤ ꯁꯤꯌꯥꯏ ꯁꯤꯠ ꯀꯨꯞꯄ ꯑꯃꯗꯤ ꯈꯥꯖꯤꯟꯕ ꯅꯣꯡ ꯌꯨꯕ ꯁꯪꯒꯣꯟꯒ ꯃꯥꯟꯅꯕ ꯃꯐꯝ ꯑꯃ ꯑꯣꯏꯅ ꯂꯩꯔꯤ꯫ ꯃꯁꯤꯅ ꯃꯔꯝ ꯑꯣꯏꯔꯒ ꯃꯩꯍꯧ ꯂꯥꯡꯄꯣꯛꯅꯆꯤꯡꯕ ꯈꯪꯍꯧꯗꯅ ꯊꯣꯔꯛꯄꯗ ꯈꯨꯗꯣꯡꯆꯥꯗꯕ ꯃꯥꯌꯣꯛꯅꯔꯤꯕꯁꯤ ꯌꯦꯡꯗꯨꯅ ꯃꯇꯝꯒ ꯆꯨꯅꯕ ꯃꯑꯣꯡꯗ ꯁꯦꯝꯖꯤꯟꯕꯤꯌꯨ ꯍꯥꯏꯈꯤ꯫ ꯂꯥꯏꯔꯣꯟ ꯑꯣꯏꯔꯤꯕ ꯏꯁꯩ ꯃꯌꯦꯛꯄꯨ ꯋꯦꯁꯇꯔꯟ ꯀꯜꯆꯔꯗ ꯁꯛꯂꯤꯕꯁꯤ ꯑꯊꯨꯕ ꯃꯇꯝꯗ ꯁꯦꯡꯗꯣꯔꯛꯀꯗꯕꯅꯤ꯫ ꯀꯛꯆꯤꯡ ꯍꯔꯥꯎꯕꯒꯤ ꯄꯔꯝ ꯄꯊꯥꯞ ꯊꯧꯔꯝꯗ ꯇꯥꯡꯀꯛ ꯇꯥꯡꯀꯛꯀꯤ ꯃꯇꯨꯡ ꯏꯟꯅ ꯄꯔꯝ ꯀꯥꯏꯗꯅ ꯄꯔꯤꯡ ꯑꯃꯗ ꯁꯛꯀꯗꯕ ꯂꯥꯏꯔꯣꯟꯕꯨ ꯑꯣꯏꯔꯤꯕ ꯏꯁꯩ ꯃꯌꯦꯛꯄꯨ ꯑꯔꯥꯟꯕ ꯃꯑꯣꯡꯗ ꯁꯛꯂꯛꯄ ꯑꯃꯗꯤ ꯋꯦꯁꯇꯔꯟ ꯀꯜꯆꯔ ꯑꯣꯟꯊꯣꯔꯛꯄꯕꯨ ꯌꯥꯅꯤꯡꯗꯕ ꯐꯣꯡꯗꯣꯛꯄꯒ ꯂꯣꯏꯅꯅ ꯑꯊꯨꯕ ꯃꯇꯝꯗ ꯁꯦꯡꯗꯣꯔꯛꯀꯗꯕꯅꯤ ꯍꯥꯏꯅ ꯀꯛꯆꯤꯡ ꯈꯨꯂꯦꯟ ꯏꯕꯨꯙꯧ ꯈꯝꯂꯥꯡꯕ ꯂꯥꯏꯀꯣꯟꯗ ꯄꯥꯡꯊꯣꯛꯈꯤꯕ ꯄꯥꯎꯒꯤ ꯃꯤꯐꯝꯗ ꯀꯛꯆꯤꯡ ꯈꯨꯂꯦꯟ ꯏꯕꯨꯙꯧ ꯈꯝꯂꯥꯡꯕ ꯏꯁꯩ ꯁꯛꯄꯤꯁꯤꯡꯒꯤ ꯃꯍꯨꯠ ꯁꯤꯟꯗꯨꯅ ꯁꯩꯁꯛꯄꯤ Y ꯃꯅꯣꯔꯃꯥꯅ ꯐꯣꯡꯗꯣꯛꯈ꯭ꯔꯦ꯫ ꯃꯍꯥꯛꯅ ꯍꯥꯏ, ꯆꯍꯤ ꯑꯁꯤꯒꯤ ꯑꯥꯒꯁ 7ꯇ TV channel ꯑꯃꯗ ꯑꯞꯂꯣꯗ ꯇꯧꯔꯛꯈꯤꯕ ꯀꯛꯆꯤꯡ ꯍꯔꯥꯎꯕ ꯁꯩꯊꯥꯕꯒꯤ ꯏꯁꯩ ꯃꯌꯦꯛ ꯑꯗꯨꯗ ꯑꯔꯥꯟꯕ ꯃꯑꯣꯡꯗ ꯊꯛ ꯈꯥ ꯂꯥꯟꯅ ꯂꯥꯏꯕꯧ ꯏꯁꯩ ꯑꯃꯗꯤ ꯉꯥꯄ꯭ꯔꯨꯝ ꯇꯥꯟꯕꯒꯤ ꯄꯔꯝ ꯀꯌꯥꯅ ꯁꯛꯂꯛꯄ ꯑꯃꯗꯤ ꯂꯝꯗꯝꯁꯤꯒꯤ ꯂꯤꯔꯕ ꯁꯩꯌꯦꯛ ꯁꯩꯗꯥ ꯁꯦꯝꯗꯣꯛꯇꯨꯅ ꯏꯁꯩ ꯑꯁꯤꯒꯤ ꯐꯖꯔꯕ ꯃꯁꯛꯄꯨ ꯂꯥꯟꯅ ꯎꯍꯟꯕꯁꯤ ꯊꯃꯣꯏ ꯁꯣꯛꯅ ꯌꯥꯅꯤꯡꯗꯦ꯫ ꯍꯤꯔꯝ ꯑꯁꯤꯒ ꯃꯔꯤ ꯂꯩꯅꯅ ꯐꯣꯛ ꯁꯩꯁꯛꯄꯤ ꯑꯗꯨꯅ ꯂꯝꯗꯝ ꯑꯁꯤꯒꯤ ꯃꯤꯌꯥꯝꯗ ꯑꯊꯨꯕ ꯃꯇꯝꯗ ꯂꯥꯜꯂꯦ ꯍꯥꯏꯖꯒꯗꯕꯅꯤ꯫ ꯏꯁꯩ ꯃꯌꯦꯛ ꯑꯁꯤꯒꯤ ꯃꯇꯥꯡꯗ ꯁꯩꯁꯛꯄꯤ ꯑꯁꯤꯅ ꯉꯥꯛꯄꯤꯒꯗꯕꯗꯤ ꯍꯥꯏꯔꯣꯏꯗꯕ, ꯇꯧꯔꯣꯏꯗꯕ ꯋꯥꯍꯩ, ꯂꯥꯏꯔꯣꯟ ꯋꯥꯍꯩ ꯑꯣꯏꯕꯅ ꯏꯁꯩ ꯃꯌꯦꯛ ꯑꯣꯏꯅ ꯁ꯭ꯇꯦꯖ ꯄꯥꯔꯐꯣꯔꯃꯦꯟꯁ ꯑꯃꯗꯤ ꯑꯇꯣꯞꯄ ꯍꯤꯔꯝꯗ ꯁꯛꯅꯗꯦ꯫ ꯇꯤꯚꯤ ꯆꯦꯅꯦꯜ ꯑꯃꯗ ꯊꯥꯒꯠꯄꯗ ꯌꯥꯎꯔꯛꯂꯤꯕ ꯃꯌꯦꯛ ꯅꯨꯡꯕꯨ ꯊꯨꯝ ꯇꯨꯞꯀꯨꯝ ꯇꯨꯞꯄ ꯑꯃꯗꯤ ꯌꯣꯠꯄꯨ ꯆꯒꯦꯝ ꯁꯥꯏꯒꯨꯝ ꯁꯥꯏꯕ ꯑꯁꯤ ꯀꯗꯥꯏꯗꯒꯤ ꯂꯧꯔꯛꯄ ꯃꯌꯦꯛꯅꯣ, ꯀꯅꯥꯅ ꯄꯤꯔꯛꯄꯅꯣ ꯍꯥꯏꯕꯗꯨ ꯁꯦꯡꯗꯣꯛꯄꯤꯔꯛꯀꯗꯕꯅꯤ꯫ ꯂꯣꯏꯅꯅ ꯂꯝꯗꯝ ꯑꯁꯤꯒꯤ ꯃꯤꯌꯥꯝꯅ ꯀꯤ ꯍꯪꯒꯣꯏꯅ ꯂꯨꯅ ꯊꯥꯖꯅꯔꯤꯕ ꯃꯩꯇꯩ ꯑꯩꯈꯣꯏꯒꯤ ꯂꯥꯏ ꯍꯔꯥꯎꯕꯒꯤ ꯏꯁꯩ ꯑꯁꯤ ꯋꯦꯁꯇꯔꯟ ꯀꯜꯆꯔꯗ ꯑꯣꯟꯊꯣꯔꯛꯄ ꯑꯁꯤ ꯂꯥꯏꯕꯛ ꯊꯤꯕꯅꯤ꯫ ꯇꯨꯡꯂꯝꯆꯠꯇ ꯑꯩꯈꯣꯏꯒꯤ ꯅꯥꯠꯀꯤ ꯑꯣꯏꯕ ꯂꯥꯏ ꯍꯔꯥꯎꯕꯒꯤ ꯃꯆꯠ ꯑꯁꯤ ꯃꯥꯡꯊꯔꯛꯀꯅꯤ ꯍꯥꯏꯕꯒꯤ ꯑꯀꯤꯕ ꯂꯩꯕꯅ ꯑꯃꯨꯛ ꯍꯟꯅ ꯁꯛꯄꯤꯔꯛꯇꯅꯕꯁꯨ ꯑꯥꯄꯤꯜ ꯇꯧꯖꯔꯤ ꯍꯥꯏꯈꯤ꯫ ꯂꯗꯥꯛꯀꯤ ꯚꯥꯏꯑꯣꯂꯦꯟꯁꯀꯤ ꯊꯧꯗꯣꯛꯀ ꯃꯔꯤ ꯂꯩꯅꯅ ꯑꯦꯛꯇꯤꯚꯤꯁ ꯁꯣꯅꯝ ꯋꯥꯡꯆꯨꯛ ꯐꯥꯈ꯭ꯔꯦ꯫ ꯁ꯭ꯇꯦꯠꯍꯨꯗ ꯑꯃꯁꯨꯡ ꯁꯤꯛꯁ ꯁꯦꯗꯨꯜ ꯁ꯭ꯇꯦꯠꯀꯤ ꯗꯤꯃꯥꯟꯗ ꯂꯗꯥꯛꯀꯤ ꯂꯦꯍꯗ ꯚꯥꯏꯑꯣꯂꯦꯟꯁꯀꯤ ꯊꯧꯑꯣꯡ ꯀꯌꯥ ꯆꯠꯊꯔꯛꯇꯨꯅ ꯃꯤꯑꯣꯏ ꯃꯔꯤ ꯁꯤꯈꯤꯕ ꯑꯃꯁꯨꯡ 80 ꯍꯦꯟꯅ ꯁꯣꯛꯈ꯭ꯔꯕ ꯃꯇꯨꯡ, ꯚꯥꯏꯑꯣꯂꯦꯟꯁꯀꯤ ꯊꯧꯗꯣꯛꯁꯤꯡ ꯑꯁꯤꯒ ꯃꯔꯤ ꯂꯩꯅꯅ ꯑꯦꯛꯇꯤꯚꯤꯁ ꯁꯣꯅꯝ ꯋꯥꯡꯆꯨꯛ ꯉꯁꯤ ꯄꯨꯂꯤꯁꯅ ꯐꯥꯈ꯭ꯔꯦ꯫ ꯂꯦꯍꯗ ꯑꯦꯛꯇꯤꯚꯤꯁ ꯁꯣꯅꯝ ꯋꯥꯡꯆꯨꯛꯅ ꯄꯥꯎꯒꯤ ꯃꯤꯐꯝꯗ ꯋꯥ ꯉꯥꯡꯅꯕ ꯊꯧꯔꯥꯡ ꯇꯧꯔꯤꯉꯩꯗ ꯄꯨꯂꯤꯁꯅ ꯐꯥꯈꯤꯕꯅꯤ ꯍꯥꯏꯔꯤ꯫ ꯃꯤꯅꯤꯁꯇ꯭ꯔꯤ ꯑꯣꯐ ꯍꯣꯝ ꯑꯦꯐꯤꯌꯔꯁꯅ ꯁꯣꯅꯝ ꯋꯥꯡꯆꯨꯛꯀꯤ ꯑꯦꯟꯖꯤꯑꯣꯒꯤ FCR ꯂꯥꯏꯁꯦꯟꯁꯄꯨ ꯇꯣꯉꯥꯟ ꯇꯣꯉꯥꯟꯕ ꯂꯝꯗ ꯚꯥꯏꯑꯣꯂꯦꯁꯟ ꯇꯧꯔꯦ ꯍꯥꯏꯗꯨꯅ ꯀꯛꯊꯠꯈ꯭ꯔꯦ ꯍꯥꯏꯔꯤ꯫ ꯑꯦꯖꯦꯟꯁꯤꯒꯤ ꯄꯥꯎꯅ ꯐꯣꯡꯗꯣꯔꯛꯄꯗ ꯁꯣꯅꯝ ꯋꯥꯡꯆꯨꯛ ꯄꯥꯎꯒꯤ ꯃꯤꯐꯝꯗ ꯋꯥ ꯉꯥꯡꯅꯅꯕ ꯃꯌꯨꯝꯗꯒꯤ ꯊꯣꯔꯛꯅꯕ ꯍꯣꯠꯅꯔꯛꯂꯤꯉꯩꯗ ꯄꯨꯂꯤꯁꯅ ꯐꯥꯗꯨꯅ ꯀꯁꯇꯗꯤꯗ ꯄꯨꯈꯤꯕꯅꯤ꯫ ꯃꯍꯥꯛꯀꯤ ꯃꯊꯛꯇ ꯂꯦꯍꯗ ꯊꯣꯛꯈꯤꯕ ꯚꯥꯏꯑꯣꯂꯦꯟꯁꯀꯤ ꯊꯧꯗꯣꯛ ꯑꯗꯨ ꯃꯍꯥꯛꯅ ꯏꯟꯁꯤꯟꯗꯨꯅ ꯊꯣꯛꯍꯟꯈꯤꯕꯅꯤ ꯍꯥꯏꯅ FIR register ꯇꯧꯔꯛꯈꯤꯕ ꯂꯩꯈꯤ꯫ ꯍꯣꯝ ꯃꯤꯅꯤꯁꯇ꯭ꯔꯤꯅꯁꯨ ꯚꯥꯏꯑꯣꯂꯦꯟꯁꯀꯤ ꯊꯧꯗꯣꯛ ꯊꯣꯛꯇ꯭ꯔꯤꯉꯩꯗ ꯁꯣꯅꯝ ꯋꯥꯡꯆꯨꯛꯅ ꯂꯦꯍꯗ ꯈꯣꯡꯖꯪ ꯆꯪꯁꯤꯟꯕꯗ ꯐꯣꯡꯗꯣꯛꯈꯤꯕ ꯋꯥꯐꯝꯁꯤꯡꯅ ꯃꯤꯌꯥꯝꯗ ꯚꯥꯏꯑꯣꯂꯦꯟꯁꯀꯤ ꯊꯕꯛ ꯊꯧꯑꯣꯡꯁꯤꯡ ꯑꯁꯤ ꯆꯠꯊꯅꯕꯒꯤ ꯃꯔꯨ ꯍꯨꯟꯕꯅꯤ ꯍꯥꯏꯅ ꯃꯔꯥꯜ ꯁꯤꯈꯤ ꯍꯥꯏꯔꯤ꯫ ꯃꯍꯩꯔꯣꯏꯁꯤꯡꯒꯤ ꯈꯣꯡꯖꯪ ꯁꯧꯒꯠꯀꯅꯤ, ꯕꯤꯖꯦꯄꯤꯗꯤ ꯆꯦ ꯍꯨꯔꯥꯟꯕꯅꯤ, ꯔꯥꯍꯨꯜ ꯒꯥꯟꯙꯤ꯫ ꯎꯠꯇꯔꯈꯟꯗ ꯍꯟꯗꯛ ꯑꯦꯛꯖꯥꯝꯒꯤ ꯄꯦꯄꯔ ꯂꯤꯛ ꯑꯣꯏꯈꯤꯕꯒꯤ ꯃꯥꯌꯣꯛꯇ ꯃꯍꯩꯔꯣꯏꯁꯤꯡꯅ ꯑꯀꯟꯕ ꯈꯣꯡꯖꯪ ꯆꯪꯁꯤꯜꯂꯛꯄꯕꯨ ꯀꯣꯡꯒ꯭ꯔꯦꯁ ꯂꯨꯆꯤꯡꯕ ꯔꯥꯍꯨꯜ ꯒꯥꯟꯙꯤꯅ ꯃꯄꯨꯡ ꯐꯥꯅ ꯁꯧꯒꯠꯀꯅꯤ ꯍꯥꯏꯅ ꯐꯣꯡꯗꯣꯛꯈꯤꯕꯒ ꯂꯣꯏꯅꯅ ꯕꯤꯖꯦꯄꯤꯗꯤ ꯚꯣꯠ ꯍꯨꯔꯥꯟꯕꯒꯤ ꯊꯧꯑꯣꯡꯗ ꯅꯠꯇꯅ ꯆꯦ ꯍꯨꯔꯥꯟꯕꯒꯤ ꯊꯧꯑꯣꯡꯁꯨ ꯆꯠꯊꯔꯤ꯫ ꯇꯣꯟꯕꯗꯒꯤꯅ ꯇꯣꯜꯂꯕ ꯃꯤꯑꯣꯏꯁꯤꯡꯅꯤ ꯍꯥꯏꯅ ꯐꯣꯡꯗꯣꯛꯈ꯭ꯔꯦ꯫ ꯔꯥꯍꯨꯜ ꯒꯥꯟꯙꯤꯅ ꯍꯥꯏ, ꯁꯦꯟꯇꯔ ꯂꯩꯉꯥꯛ ꯄꯥꯏꯔꯤꯕ BJP ꯑꯁꯤ ꯉꯁꯤꯗꯤ ꯃꯤꯌꯥꯝꯅ ꯚꯣꯠ ꯍꯨꯔꯥꯟꯕ ꯄꯥꯔꯇꯤꯅꯤ ꯍꯥꯏꯅ ꯈꯪꯅꯔꯦ꯫ ꯃꯈꯣꯏꯒꯤ ꯑꯇꯣꯞꯄ ꯃꯃꯤꯡ ꯆꯦ ꯍꯨꯔꯥꯟꯕ ꯀꯧꯒꯗꯕꯅꯤ꯫ ꯁꯦꯟꯇꯔꯗ ꯂꯩꯔꯤꯕ BJP ꯑꯃꯁꯨꯡ BJPꯅ ꯂꯩꯉꯥꯛ ꯄꯥꯏꯕ ꯁ꯭ꯇꯦꯠꯁꯤꯡꯗ ꯄꯥꯔꯇꯤ ꯑꯁꯤꯒꯤ ꯂꯨꯆꯤꯡꯕꯁꯤꯡꯅ ꯅꯍꯥꯁꯤꯡꯒꯤ ꯊꯕꯛ ꯐꯪꯕ ꯐꯪꯗꯕꯒꯤ ꯃꯇꯥꯡꯗ ꯀꯔꯤꯁꯨ ꯊꯧꯁꯥꯗꯅ ꯂꯩꯊꯣꯛꯄ ꯉꯝꯃꯤ꯫ ꯃꯈꯣꯏꯅ ꯊꯋꯥꯏ ꯌꯥꯎꯔꯤꯕꯁꯤ ꯚꯣꯠ ꯍꯨꯔꯥꯟꯗꯨꯅ ꯀꯝꯗꯧꯅ ꯄꯋꯥꯔ ꯄꯥꯏꯗꯨꯅ ꯂꯩꯒꯅꯤ ꯑꯃꯁꯨꯡ ꯆꯦ ꯍꯨꯔꯥꯟꯗꯨꯅ ꯀꯝꯄꯤꯇꯤꯇꯤꯚ ꯑꯦꯛꯖꯥꯝꯁꯤꯡꯗ ꯊꯃꯣꯏ ꯁꯦꯡꯖꯕ ꯅꯍꯥꯁꯤꯡꯕꯨ ꯅꯝꯊꯔꯒ ꯁꯦꯜ ꯄꯤꯕ ꯃꯤꯑꯣꯏꯁꯤꯡꯕꯨ ꯊꯥꯒꯠꯀꯅꯤ ꯍꯥꯏꯕꯒꯤ ꯃꯇꯥꯡꯗꯅꯤ ꯍꯥꯏꯈꯤ꯫ ꯎꯠꯇꯔꯈꯟꯗ ꯁꯕꯑꯣꯔꯗꯤꯅꯦꯠ ꯁꯔꯚꯤꯁꯦꯁ ꯁꯦꯂꯦꯛꯁꯟ ꯀꯃꯤꯁꯟꯅ ꯂꯧꯕ ꯒ꯭ꯔꯦꯖꯨꯑꯦꯠ ꯂꯦꯚꯦꯜ ꯑꯦꯛꯖꯥꯝꯗ ꯆꯦ ꯂꯤꯛ ꯑꯣꯏꯈꯤꯕꯁꯤ ꯅꯍꯥ ꯂꯥꯈ ꯀꯌꯥꯒꯤ ꯃꯪꯂꯥꯟ ꯊꯨꯒꯥꯏꯕꯅꯤ꯫ ꯅꯍꯥꯁꯤꯡꯅ ꯅꯨꯡꯊꯤꯟ ꯅꯨꯃꯤꯗꯥꯡ ꯈꯥꯏꯗꯅ ꯍꯣꯠꯅꯖꯔꯛꯄ ꯑꯗꯨ ꯂꯩꯔꯤꯕ BJP ꯂꯩꯉꯥꯛ ꯑꯁꯤꯅ ꯃꯍꯩ ꯌꯥꯜꯍꯟꯗ꯭ꯔꯦ꯫ ꯀꯣꯡꯒ꯭ꯔꯦꯁꯅ ꯃꯇꯝ ꯀꯨꯏꯅ ꯑꯁꯤꯒꯨꯝꯕ ꯊꯧꯑꯣꯡꯁꯤꯡ ꯑꯁꯤ ꯌꯦꯡꯁꯤꯟꯅꯕꯒꯤꯗꯃꯛ ꯇ꯭ꯔꯥꯟꯁꯄꯔꯦꯟ ꯁꯤꯁꯇꯦꯝ ꯑꯃ ꯂꯩꯍꯟꯅꯕ ꯗꯤꯃꯥꯟ ꯇꯧꯗꯨꯅ ꯂꯥꯛꯂꯤ꯫ ꯑꯗꯨꯕꯨ ꯃꯣꯗꯤꯅ ꯂꯨꯆꯤꯡꯕ ꯂꯩꯉꯥꯛ ꯑꯁꯤꯅ ꯅꯍꯥꯁꯤꯡꯒꯤ ꯊꯕꯛ ꯐꯪꯗꯕꯒꯤ ꯑꯋꯥꯕꯁꯤ ꯊꯧꯁꯥꯗꯕꯅ ꯃꯔꯝ ꯑꯣꯏꯔꯒ ꯉꯁꯤ ꯐꯥꯎꯕ ꯏꯁꯨ ꯑꯁꯤꯒꯤ ꯃꯇꯥꯡꯗ ꯊꯕꯛ ꯑꯃꯠꯇ ꯄꯥꯏꯈꯠꯇꯕꯅꯤ ꯍꯥꯏꯈꯤ꯫ ꯃꯣꯗꯤꯅ ꯕꯤꯍꯥꯔꯒꯤ ꯅꯨꯄꯤ ꯂꯥꯈ 75ꯗ ꯂꯨꯄꯥ 10,000 10,000 ꯄꯤꯅꯕ ꯁ꯭ꯀꯤꯝ ꯍꯧꯗꯣꯛꯈ꯭ꯔꯦ꯫ RJDꯗ ꯑꯃꯨꯛ ꯍꯟꯅ ꯄꯋꯥꯔ ꯄꯥꯏꯍꯜꯂꯣꯏ ꯍꯥꯏꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯤꯈꯜ ꯄꯥꯡꯊꯣꯛꯀꯗꯧꯔꯤꯕ ꯕꯤꯍꯥꯔꯗ ꯃꯨꯈ꯭ꯌ ꯃꯟꯇ꯭ꯔꯤ ꯃꯍꯤꯂꯥ ꯔꯣꯖꯒꯥꯔ ꯌꯣꯖꯅꯥ ꯍꯧꯗꯣꯛꯇꯨꯅ ꯕꯤꯍꯥꯔꯒꯤ ꯅꯨꯄꯤ ꯂꯥꯈ 75ꯕꯨ ꯃꯁꯥꯕꯨ ꯃꯁꯥꯗ ꯊꯕꯛ ꯄꯤꯖꯅꯕ ꯍꯣꯠꯅꯕꯗ ꯃꯇꯦꯡ ꯄꯥꯡꯅꯕ ꯑꯃꯁꯨꯡ ꯏꯟꯀꯝ ꯂꯥꯛꯄ ꯌꯥꯕ ꯊꯕꯛ ꯊꯧꯔꯝꯁꯤꯡꯗ ꯃꯇꯦꯡ ꯑꯣꯏꯅꯕ ꯂꯨꯄꯥ 10,000 10,000ꯒꯤ ꯁꯦꯟꯐꯝ ꯄꯤꯔꯒꯅꯤ ꯍꯥꯏꯅ ꯐꯣꯡꯗꯣꯛꯈ꯭ꯔꯦ꯫ ꯁ꯭ꯀꯤꯝ ꯑꯁꯤ ꯂꯣꯟꯆ ꯇꯧꯕꯗ PM ꯃꯣꯗꯤꯅ ꯕꯤꯍꯥꯔꯒꯤ ꯅꯨꯄꯤꯁꯤꯡꯗ RJD ꯑꯃꯁꯨꯡ ꯄꯥꯔꯇꯤ ꯑꯁꯤꯒ ꯆꯠꯃꯤꯟꯅꯔꯤꯕ ꯃꯄꯥꯡꯁꯤꯡꯕꯨ ꯑꯃꯨꯛ ꯍꯟꯅ ꯕꯤꯍꯥꯔꯗ ꯄꯋꯥꯔ ꯄꯥꯏꯍꯟꯗꯅꯕ ꯐꯣꯡꯗꯣꯛꯈꯤꯕꯒ ꯂꯣꯏꯅꯅ PM ꯃꯣꯗꯤꯅ ꯍꯥꯏ, RJD ꯑꯃꯁꯨꯡ ꯃꯄꯥꯡꯁꯤꯡꯅ ꯃꯃꯥꯡꯗ ꯂꯩꯕꯥꯛ ꯄꯥꯏꯔꯝꯕ ꯃꯇꯝꯗ ꯃꯤꯌꯥꯝꯗ, ꯃꯔꯨꯑꯣꯏꯅ ꯅꯨꯄꯤꯁꯤꯡꯕꯨ ꯆꯥꯎꯅ ꯑꯋꯥꯕ ꯃꯥꯌꯣꯛꯅꯍꯟꯈꯤ꯫ ꯈꯨꯟꯅꯥꯏ ꯑꯃ ꯃꯥꯡꯂꯣꯝꯗ ꯆꯪꯁꯤꯟꯕ ꯍꯥꯏꯕꯁꯤ ꯅꯨꯄꯤ ꯌꯥꯎꯅ ꯆꯥꯎꯈꯠꯂꯛꯂꯕ ꯃꯇꯝꯗ ꯉꯝꯒꯗꯕꯅꯤ꯫ ꯂꯩꯉꯥꯛꯅ ꯅꯨꯄꯤ ꯑꯣꯏꯕꯤꯁꯤꯡꯕꯨ ꯃꯌꯥꯏꯗ ꯊꯝꯗꯨꯅ ꯃꯈꯣꯏꯒꯤ ꯆꯥꯎꯈꯠꯅꯕꯒꯤꯗꯃꯛ ꯄꯣꯂꯤꯁꯤ ꯁꯦꯝꯂꯛꯂꯕ ꯃꯇꯝꯗ ꯄꯣꯂꯤꯁꯤꯁꯤꯡ ꯑꯗꯨꯒꯤ ꯈꯨꯗꯣꯡꯆꯥꯕꯁꯤꯡ ꯑꯗꯨ ꯈꯨꯟꯅꯥꯏꯒꯤ ꯑꯇꯣꯞꯄ ꯁꯦꯛꯁꯟꯁꯤꯡꯗ ꯃꯁꯥ ꯃꯇꯣꯝꯇ ꯌꯧꯖꯈꯤꯒꯗꯕꯅꯤ꯫ ꯁꯦꯟꯇꯔ ꯂꯩꯉꯥꯛꯀꯤ ꯎꯖꯥꯂꯥ ꯌꯣꯖꯅꯥꯒꯤ ꯇ꯭ꯔꯥꯟꯁꯐꯣꯔꯃꯦꯇꯤꯚ ꯑꯣꯏꯕ ꯏꯝꯄꯦꯛ ꯑꯁꯤ ꯉꯁꯤꯗꯤ ꯃꯥꯂꯦꯝ ꯄꯨꯝꯕꯗ ꯃꯤꯌꯥꯝꯅ ꯁꯛꯈꯪꯂꯦ ꯍꯥꯏꯈꯤ꯫ ꯃꯣꯗꯤꯅ ꯃꯈꯥ ꯇꯥꯗꯨꯅ ꯕꯤꯍꯥꯔꯒꯤ ꯅꯨꯄꯤꯁꯤꯡꯅ ꯉꯁꯤꯗꯤ ꯃꯈꯣꯏꯒꯤꯗꯃꯛ ꯃꯅꯥꯎꯅꯨꯄꯥ ꯑꯃꯁꯨꯡ ꯃꯌꯥꯝꯕ ꯑꯅꯤ ꯂꯩꯔꯦ ꯍꯥꯏꯅ ꯂꯧꯕ ꯌꯥꯏ꯫ ꯃꯈꯣꯏꯒꯤꯗꯃꯛ ꯂꯦꯞꯂꯤꯕ ꯑꯩꯍꯥꯛ ꯑꯃꯁꯨꯡ ꯅꯤꯇꯤꯁ ꯀꯨꯃꯥꯔꯅ ꯕꯤꯍꯥꯔꯒꯤ ꯌꯨꯝꯊꯣꯡ ꯈꯨꯗꯤꯡꯗ ꯃꯨꯈ꯭ꯌ ꯃꯟꯇ꯭ꯔꯤ ꯃꯍꯤꯂꯥ ꯔꯣꯖꯒꯥꯔ ꯌꯣꯖꯅꯥꯒꯤ ꯅꯨꯄꯤ ꯕꯦꯅꯤꯐꯤꯁꯔꯤ ꯑꯃꯃꯝ ꯁꯨꯡꯁꯣꯏ ꯁꯣꯏꯗꯅ ꯂꯩꯍꯟꯒꯅꯤ꯫ ꯕꯦꯅꯤꯐꯤꯁꯔꯤꯁꯤꯡ ꯑꯁꯤꯗ ꯗꯥꯏꯔꯦꯛ ꯕꯦꯅꯤꯐꯤꯠ ꯇ꯭ꯔꯥꯟꯁꯐꯔꯒꯤ ꯈꯨꯠꯊꯥꯡꯗ ꯑꯍꯥꯟꯕ ꯑꯣꯏꯅ ꯂꯨꯄꯥ 10,000 10 ꯄꯤꯒꯅꯤ꯫ ꯃꯁꯤꯒꯤ ꯃꯇꯨꯡꯗ ꯑꯍꯦꯟꯕ ꯐꯥꯏꯅꯥꯟꯁꯤꯌꯦꯜ ꯁꯄꯣꯔꯠ ꯑꯣꯏꯅ ꯂꯨꯄꯥ ꯂꯥꯈ 2 ꯐꯥꯎꯕꯒꯤ ꯇꯦꯡꯕꯥꯡ ꯄꯤꯒꯅꯤ ꯍꯥꯏꯈꯤ꯫ ꯃꯈꯥ ꯇꯥꯕ ꯄꯥꯎ ꯄꯤꯖꯔꯤ꯫ ꯄꯥꯀꯤꯁꯇꯥꯟ ꯇꯦꯔꯔ ꯒ꯭ꯔꯨꯞꯀꯤ ꯕꯦꯁꯁꯤꯡ ꯑꯐꯒꯥꯅꯤꯁꯇꯥꯟ ꯕꯣꯔꯗꯔꯗꯒꯤ ꯀꯤꯂꯣꯃꯤꯇꯔ 47 ꯂꯥꯞꯄ ꯂꯋꯥꯔ ꯗꯤꯔꯗ ꯍꯣꯡꯈ꯭ꯔꯦ꯫ ꯄꯦꯍꯜꯒꯥꯝ ꯇꯦꯔꯔ ꯑꯦꯇꯦꯛꯀꯤ ꯃꯇꯨꯡꯗ ꯏꯟꯗꯤꯌꯥ ꯑꯃꯁꯨꯡ ꯄꯥꯀꯤꯁꯇꯥꯟꯒꯤ ꯃꯔꯛꯇ ꯈꯨꯠꯊꯣꯛꯅꯗꯨꯅ ꯏꯟꯗꯤꯌꯥꯅ ꯑꯣꯄꯔꯦꯁꯟ ꯁꯤꯟꯗꯨꯔ ꯆꯠꯊꯗꯨꯅ ꯄꯥꯀꯤꯁꯇꯥꯟꯗ ꯂꯩꯕ ꯇꯦꯔꯔ ꯒ꯭ꯔꯨꯞꯁꯤꯡꯒꯤ ꯃꯐꯝꯁꯤꯡ ꯆꯥꯎꯅ ꯑꯃꯥꯡ ꯑꯇꯥ ꯊꯣꯛꯍꯟꯗꯨꯅ ꯇꯦꯔꯣꯔꯤꯁ 100ꯒꯤ ꯃꯊꯛꯇ ꯍꯥꯠꯈ꯭ꯔꯕ ꯃꯇꯨꯡꯗ ꯄꯥꯀꯤꯁꯇꯥꯟ ꯇꯦꯔꯔ ꯒ꯭ꯔꯨꯞ ꯀꯌꯥꯒꯤ ꯕꯦꯁꯁꯤꯡ ꯑꯐꯒꯥꯅꯤꯁꯇꯥꯟ ꯕꯣꯔꯗꯔꯗ ꯍꯣꯡꯈ꯭ꯔꯦ ꯍꯥꯏꯔꯤ꯫ PM ꯅꯦꯇꯥꯟꯌꯥꯍꯨꯅ ꯋꯥ ꯉꯥꯡꯗ꯭ꯔꯤꯉꯩꯗ UNGAꯒꯤ ꯃꯤꯐꯝꯗ ꯁꯔꯨꯛ ꯌꯥꯔꯤꯕꯁꯤꯡ ꯃꯄꯥꯟꯗ ꯊꯣꯛꯅꯈ꯭ꯔꯦ꯫ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯅ UN general assembly, UNGAꯗ ꯃꯍꯥꯛꯀꯤ ꯋꯥꯔꯣꯜ ꯐꯣꯡꯗꯣꯛꯅꯕ ꯊꯧꯔꯥꯡ ꯇꯧꯔꯤꯉꯩꯒꯤ ꯃꯥꯡꯑꯣꯏꯅꯅ UN general ꯑꯦꯁꯦꯝꯕ꯭ꯂꯤꯗ ꯁꯔꯨꯛ ꯌꯥꯕ ꯂꯥꯛꯈꯤꯕ ꯇꯣꯉꯥꯟ ꯇꯣꯉꯥꯟꯕ ꯂꯩꯕꯥꯛꯁꯤꯡꯒꯤ ꯃꯤꯍꯨꯠꯁꯤꯡ ꯃꯄꯥꯟꯗ ꯊꯣꯛꯅꯈ꯭ꯔꯦ꯫ ꯃꯤꯍꯨꯠꯁꯤꯡ ꯑꯗꯨꯅ ꯄꯦꯂꯦꯁꯇꯤꯅꯤꯌꯥꯟ ꯁ꯭ꯇꯦꯠ ꯁꯛꯈꯪꯅꯕ ꯇꯛꯁꯤꯟꯕꯒ ꯂꯣꯏꯅꯅ ꯒꯥꯖꯥꯒꯤ ꯂꯥꯜ ꯑꯁꯤ ꯂꯣꯏꯁꯤꯟꯅꯕ ꯗꯤꯃꯥꯟ ꯇꯧꯔꯗꯨꯅ ꯏꯖꯔꯦꯜꯒꯤ ꯄ꯭ꯔꯥꯏꯝ ꯃꯤꯅꯤꯁꯇꯔ ꯅꯦꯇꯥꯟꯌꯥꯍꯨꯒꯤ ꯃꯊꯛꯇ ꯌꯥꯅꯤꯡꯗꯕ ꯐꯣꯡꯗꯣꯛꯂꯗꯨꯅ ꯃꯍꯥꯛꯀꯤ ꯋꯥꯔꯣꯜꯁꯤꯡ ꯇꯥꯕ ꯄꯥꯝꯗꯕꯗꯒꯤ ꯃꯄꯥꯟꯗ ꯊꯣꯛꯅꯈꯤꯕꯅꯤ ꯍꯥꯏꯈꯤ꯫ ꯄ꯭ꯔꯁꯤꯗꯦꯟꯠ ꯇ꯭ꯔꯝꯞꯅ ꯍꯤꯗꯥꯛ ꯂꯥꯡꯊꯛꯀꯤ ꯃꯊꯛꯇ ꯑꯅꯧꯕ ꯇꯥꯔꯤꯐ ꯂꯥꯎꯊꯣꯛꯈ꯭ꯔꯦ꯫ US president Donald ꯇ꯭ꯔꯝꯞꯀꯤ ꯂꯂꯣꯟ ꯏꯇꯤꯛꯀꯤ ꯂꯥꯟ ꯃꯈꯥ ꯆꯠꯊꯔꯛꯄ ꯑꯣꯏꯅ ꯍꯤꯗꯥꯛ ꯂꯥꯡꯊꯛ, ꯑꯆꯧꯕ ꯇ꯭ꯔꯛꯁꯤꯡ ꯑꯃꯁꯨꯡ ꯐꯔꯅꯤꯆꯔꯁꯤꯡꯒꯤ ꯃꯊꯛꯇ ꯅꯦꯁꯅꯦꯜ ꯁꯦꯀ꯭ꯌꯨꯔꯤꯇꯤ ꯇꯥꯔꯤꯐꯁꯤꯡ ꯂꯥꯎꯊꯣꯛꯈ꯭ꯔꯦ꯫ ꯇꯥꯔꯤꯐꯁꯤꯡ ꯑꯁꯤ ꯃꯊꯪ ꯊꯥꯒꯤ 1ꯗꯒꯤ ꯆꯠꯅꯕ ꯍꯧꯔꯒꯅꯤ ꯍꯥꯏꯅ ꯋꯥꯏꯠ ꯍꯥꯎꯁꯅ ꯂꯥꯎꯊꯣꯛꯈꯤꯕꯒ ꯂꯣꯏꯅꯅ ꯍꯤꯗꯥꯛ ꯂꯥꯡꯊꯛꯁꯤꯡꯒꯤ ꯃꯊꯛꯇ ꯇꯥꯔꯤꯐ ꯆꯥꯗ 100, ꯇ꯭ꯔꯛꯁꯤꯡꯒꯤ ꯃꯊꯛꯇ ꯇꯥꯔꯤꯐ ꯆꯥꯗ 25 ꯑꯃꯁꯨꯡ ꯐꯔꯅꯤꯆꯔꯁꯤꯡꯒꯤ ꯃꯊꯛꯇ ꯇꯥꯔꯤꯐ ꯆꯥꯗ 30 ꯂꯧꯔꯒꯅꯤ ꯍꯥꯏꯅ ꯄ꯭ꯔꯁꯤꯗꯦꯟꯠ ꯇ꯭ꯔꯝꯞꯅ ꯂꯥꯎꯊꯣꯛꯈꯤꯕꯅꯤ꯫ ꯉꯔꯥꯡ ꯄ꯭ꯔꯁꯤꯗꯦꯟꯠ ꯇ꯭ꯔꯝꯞꯅ ꯍꯥꯔꯁꯦꯁ ꯇ꯭ꯔꯦꯗ ꯄ꯭ꯂꯥꯟ ꯑꯃ ꯄꯥꯏꯗꯨꯅ ꯚꯤꯗꯤꯑꯣ ꯀꯟꯐꯔꯦꯟꯁꯤꯡꯒꯤ ꯈꯨꯠꯊꯥꯡꯗ ꯌꯨ.ꯑꯦꯁ.ꯀ ꯂꯂꯣꯟ ꯏꯇꯤꯛ ꯇꯧꯅꯔꯤꯕ ꯃꯥꯂꯦꯝꯒꯤ ꯂꯩꯕꯥꯛ ꯈꯨꯗꯤꯡꯃꯛꯇ ꯅꯦꯁꯅꯦꯜ ꯁꯦꯀ꯭ꯌꯨꯔꯤꯇꯤ ꯇꯥꯔꯤꯐꯁꯤꯡ ꯃꯊꯪ ꯃꯊꯪ ꯊꯥꯒꯤ 1ꯗꯒꯤ ꯆꯠꯅꯔꯒꯅꯤ ꯍꯥꯏꯅ ꯂꯥꯎꯊꯣꯛꯈꯤꯕꯅꯤ꯫ ꯃꯊꯪ ꯊꯥꯒꯤ 1ꯗꯒꯤ ꯆꯠꯅꯕ ꯍꯧꯒꯗꯧꯔꯤꯕ ꯐꯥꯔꯃꯥꯁ꯭ꯌꯨꯇꯤꯀꯦꯜ ꯄ꯭ꯔꯗꯛꯁꯤꯡꯒꯤ ꯇꯥꯔꯤꯐ ꯆꯥꯗ 100ꯒꯤ ꯑꯃꯦꯔꯤꯀꯥꯗ ꯂꯩꯕ ꯍꯤꯗꯥꯛ ꯂꯥꯡꯊꯛ ꯄꯨꯊꯣꯛꯄ ꯐꯥꯔꯝꯁꯤꯡꯗꯗꯤ ꯀꯣꯝꯊꯣꯛꯀꯅꯤ ꯍꯥꯏꯅ ꯗꯣꯅꯥꯜꯗ ꯇ꯭ꯔꯝꯞꯅ ꯃꯍꯥꯛꯀꯤ ꯁꯣꯁꯤꯌꯦꯜ ꯃꯤꯗꯤꯌꯥ ꯄ꯭ꯂꯦꯠꯐꯣꯔꯝ ꯇ꯭ꯔꯨꯊ ꯁꯣꯁꯤꯌꯦꯜꯗ ꯐꯣꯡꯗꯣꯔꯛꯈꯤ꯫ ꯏꯟꯗꯤꯌꯥ ꯌꯥꯎꯅ ꯑꯦꯁꯤꯌꯥꯒꯤ ꯀꯝꯄꯅꯤ ꯀꯌꯥꯅ ꯑꯃꯦꯔꯤꯀꯥꯗ ꯍꯤꯗꯥꯛ ꯂꯥꯡꯊꯛꯀꯤ ꯁꯄ꯭ꯂꯥꯏ ꯇꯧꯗꯨꯅ ꯂꯥꯛꯈꯤꯕꯒ ꯂꯣꯏꯅꯅ ꯌꯨ.ꯑꯦꯁ. ꯑꯁꯤ ꯑꯦꯁꯤꯌꯥꯒꯤ ꯍꯤꯗꯥꯛ ꯂꯥꯡꯊꯛꯀꯤ ꯀꯩꯊꯦꯜ ꯑꯃ ꯑꯣꯏꯗꯨꯅ ꯂꯥꯛꯂꯤꯕꯅꯤ꯫ ꯁꯥꯎꯊ ꯀꯣꯔꯤꯌꯥꯒꯤ ꯁꯦꯝꯁꯪ ꯕꯥꯏꯑꯣꯂꯣꯖꯤꯁꯤꯡꯅꯁꯨ ꯃꯈꯣꯏꯒꯤ ꯍꯤꯗꯥꯛ ꯂꯥꯡꯊꯛꯁꯤꯡ ꯑꯃꯦꯔꯤꯀꯥꯗ ꯊꯥꯗꯣꯛꯇꯨꯅ ꯂꯥꯛꯈꯤ꯫ ꯄ꯭ꯔꯁꯤꯗꯦꯟꯠ ꯇ꯭ꯔꯝꯞꯀꯤ ꯑꯅꯧꯕ ꯇꯥꯔꯤꯐ ꯑꯁꯤꯅ ꯑꯦꯁꯤꯌꯥꯒꯤ ꯐꯥꯔꯝꯁꯤꯡꯗ ꯆꯥꯎꯅ ꯑꯀꯥꯏꯕ ꯄꯤꯔꯛꯄꯒꯤ ꯑꯣꯏꯊꯣꯛꯄ ꯂꯩ ꯍꯥꯏꯔꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫